ꯅꯠ ꯁꯪꯀꯤꯔꯇꯟꯒꯤ ꯋꯥꯔꯛꯁꯣꯞꯁꯦ ꯕꯣꯟ ꯇꯔꯥꯄꯨꯔꯗ ꯑꯅꯤꯔꯛ ꯁꯨꯔꯦ ꯑꯩ ꯂꯥꯛꯏꯁꯦ꯫ 19, ꯁꯣꯔꯤ, 2018ꯗ ꯑꯩꯈꯣꯏꯒꯤ, ꯑꯩꯒꯤ ꯀ꯭ꯂꯥꯁꯃꯦꯠꯅꯤ, ꯀ꯭ꯂꯥꯁꯇ ꯕꯦꯟꯁꯇ ꯐꯝꯃꯤꯟꯅꯔꯛꯄꯅꯤ, ꯍꯣꯁꯇꯦꯜꯗꯁꯨ ꯂꯩꯃꯤꯟꯅꯔꯛꯏ, ꯂꯥꯏꯄꯨꯕꯝ ꯎꯄꯦꯟꯅ ꯑꯩꯈꯣꯏꯒꯤ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤ ꯗꯤꯔꯦꯛꯇꯔ ꯑꯣꯏꯔꯤꯉꯩꯗ, ꯑꯩꯅ ꯍꯥꯏꯂꯥꯀꯥꯟꯗꯤ ꯂꯩꯔꯤꯉꯩꯗꯁꯨ ꯃꯅꯤꯄꯨꯔꯤ ꯁꯥꯍꯤꯇ꯭ꯌ ꯄꯔꯤꯁꯠ ꯑꯁꯥꯝꯒꯤ ꯄ꯭ꯔꯦꯁꯤꯗꯦꯟ ꯑꯣꯏꯕꯤꯔꯝꯕ ꯊꯦꯡꯒꯣꯡ ꯇꯥ ꯕꯤꯅꯣ ꯕꯥꯕꯨꯒꯤꯗ ꯑꯃꯨꯛ ꯌꯥꯎꯖꯩ꯫ ꯑꯗꯨꯗꯒꯤꯗꯤ 2020ꯗ ꯂꯈꯤꯄꯨꯔ ꯀꯣꯟꯖꯪ ꯂꯩꯀꯥꯏꯗ ꯋꯥꯔꯛꯁꯣꯞ ꯇꯧꯏ꯫ ꯃꯗꯨꯁꯨ ꯃꯇꯝꯗꯨꯒꯁꯨ ꯑꯩꯒꯤ ꯏꯃꯥꯟꯅꯕ ꯎꯄꯦꯟ ꯂꯩꯔꯤ꯫ ꯑꯗꯨꯒ ꯉꯁꯥꯏꯒꯤ ꯑꯁꯤꯒ ꯒꯨꯔꯨ ꯄꯨꯡ ꯌꯩꯕ ꯏꯅꯥꯎ ꯁꯇ꯭ꯌꯕꯥꯟꯁꯨ ꯂꯥꯛꯏ꯫ ꯑꯩꯈꯣꯏꯅ ꯅꯠ ꯁꯪꯀꯤꯔꯇꯟ ꯅꯠꯇ꯭ꯔꯒ ꯁꯪꯀꯤꯔꯇꯟ ꯍꯥꯏꯔꯤꯕꯁꯤ ꯃꯩꯇꯩꯒꯤ ꯏꯄꯥ ꯏꯄꯨꯁꯤꯡꯗꯨꯅ ꯆꯍꯤ 500, 600 ꯃꯃꯥꯡꯗꯒꯤ ꯌꯥꯝꯅ ꯋꯥꯅ ꯇꯞꯅ ꯇꯞꯅ ꯔꯤꯐꯥꯏꯟ ꯑꯣꯏꯔꯛꯇꯅ ꯁ꯭ꯔꯤꯖꯨꯠ ꯆꯟꯗ꯭ꯔꯀꯤꯔꯇꯤ ꯃꯍꯥꯔꯥꯖꯀꯤ ꯃꯇꯥꯡꯗ ꯀ꯭ꯂꯥꯏꯃꯦꯛꯁ ꯄꯤꯔꯤꯌꯗ ꯂꯥꯛꯈꯤꯕꯅꯤ꯫ ꯑꯍꯥꯟꯕꯗ ꯑꯩꯈꯣꯏꯅ ꯅꯠꯇꯒꯤ ꯋꯥꯔꯤꯁꯦ ꯇꯥꯕꯗ ꯅꯠꯇ꯭ꯔꯒ ꯁꯪꯀꯤꯔꯇꯟꯒꯤ ꯇꯥꯕꯗ 15 ꯁꯦꯟꯆꯨꯔꯤꯗ ꯃꯩꯗꯤꯡꯉꯨ ꯀꯤꯌꯥꯝꯕꯒꯤ ꯃꯇꯝꯗ ꯁꯪꯀꯤꯔꯇꯣꯟꯒꯤ ꯁ꯭ꯀꯦꯂꯦꯇꯟ ꯑꯣꯏꯅ ꯍꯔꯦ ꯀ꯭ꯔꯤꯁꯅ ꯍꯔꯦ ꯔꯥꯝ ꯍꯥꯏꯕꯒꯨꯝꯅ ꯕꯤꯁꯦꯟꯄꯨꯔꯒꯤ ꯕꯤꯁꯅꯨꯄꯨꯔꯗ ꯁꯪꯀꯤꯔꯇꯟ ꯍꯧꯋꯦ ꯍꯥꯏꯅ ꯇꯥꯏ꯫ ꯃꯊꯪꯗ ꯇꯞꯅ ꯇꯞꯅ ꯂꯥꯛꯑꯒ ꯔꯥꯖꯁ꯭ꯔꯤ ꯚꯥꯒ꯭ꯌꯆꯟꯗ꯭ꯔ ꯃꯇꯝꯗ ꯑꯩꯈꯣꯏꯒꯤ ꯅꯠꯇ ꯁꯪꯀꯤꯔꯇꯟꯒꯤ ꯆꯥꯎꯈꯠꯅꯕ ꯃꯩꯗꯤꯡꯉꯨꯅ ꯍꯣꯠꯅꯕꯤꯔꯝꯃꯤ꯫ ꯑꯩꯈꯣꯏꯒꯤ ꯄꯨꯡ ꯌꯩꯕ, ꯔꯥꯁ ꯂꯤꯂꯥ ꯁꯥꯟꯅꯕ, ꯄꯥꯂꯥ ꯆꯣꯡꯕ, ꯄꯣꯠꯂꯣꯏ ꯁꯦꯠꯂꯒ ꯔꯥꯁ ꯁꯥꯟꯅꯕ, ꯑꯁꯤ ꯔꯥꯖꯔꯁꯤ ꯚꯒ꯭ꯌꯆꯟꯗ꯭ꯔ ꯃꯇꯝꯗ ꯍꯧꯕꯅꯤ꯫ ꯔꯥꯖꯔꯁꯤ ꯚꯒ꯭ꯌꯆꯟꯗ꯭ꯔ ꯃꯇꯝꯗ ꯁꯦꯠꯂꯤꯕ ꯄꯣꯠꯂꯣꯏꯗꯨꯗꯤ ꯁꯔꯣꯡ ꯀꯧꯏ꯫ ꯃꯥꯏꯕꯤꯅ ꯁꯦꯠꯄ ꯄꯣꯠꯂꯣꯏꯁꯤꯅꯤ꯫ ꯈꯖꯤꯛ ꯈꯔ ꯃꯣꯗꯤꯐꯥꯏ ꯇꯧꯔꯒ ꯁꯦꯠꯄꯅꯤ꯫ ꯍꯧꯖꯤꯛꯀꯤ ꯄꯣꯠꯂꯣꯏꯁꯦ ꯅꯠꯇꯦ꯫ ꯃꯥꯏꯕꯤꯅ ꯂꯥꯏ ꯇꯣꯡꯕꯗ ꯁꯦꯠꯄ ꯑꯗꯨꯒꯨꯝꯕ ꯐꯤꯖꯣꯜꯗꯨꯅꯤ꯫ ꯑꯗꯨꯗꯒꯤ ꯃꯩꯗꯤꯡꯉꯨ ꯒꯝꯚꯤꯔ ꯁꯤꯡ ꯃꯇꯝꯗꯗꯤ ꯁꯥ ꯂꯥꯟ ꯇꯧꯕꯅꯤꯅ ꯃꯥꯁꯦ ꯑꯩꯈꯣꯏꯒꯤ ꯅꯇ ꯁꯪꯀꯤꯔꯇꯣꯟꯁꯦ ꯃꯄꯥ ꯏꯕꯨꯡꯉꯣꯅ ꯇꯧꯔꯝꯕꯗꯨ ꯂꯦꯒꯦꯁꯤꯗ ꯇꯞ ꯇꯞꯅ ꯂꯥꯛꯄ, ꯍꯦꯟꯒꯠꯍꯟꯕꯗꯤ ꯉꯝꯗꯕ꯫ ꯑꯗꯨꯒ ꯃꯩꯗꯤꯡꯉꯨ ꯆꯟꯗ꯭ꯔꯀꯤꯔꯇꯤ ꯃꯇꯝꯗꯗꯤ ꯑꯩꯈꯣꯏꯒꯤ ꯅꯇꯒꯤꯁꯦ ꯄꯨꯔꯥ ꯀ꯭ꯂꯥꯏꯃꯦꯛꯁ ꯐꯣꯔꯝꯗ ꯂꯥꯛꯑꯦ꯫ ꯔꯁ 64 ꯂꯥꯛꯑꯦ꯫ ꯃꯍꯥꯔꯥꯁ, ꯀꯨꯟꯖꯔꯥꯁ ꯐꯖꯅ ꯁꯥꯟꯅꯕ ꯍꯧꯔꯦ꯫ ꯃꯗꯨꯒꯤ ꯇ꯭ꯔꯦꯗꯤꯁꯟꯗꯨ ꯉꯥꯛꯇꯅꯅꯤ ꯁ꯭ꯔꯤ ꯒꯣꯕꯤꯟꯗꯗꯀ ꯃꯍꯥꯔꯥꯁ, ꯀꯨꯟꯖꯔꯥꯁ, ꯑꯗꯨꯗꯒꯤꯗꯤ ꯁꯟꯖꯦꯟꯕ ꯁꯥꯟꯅꯔꯤꯕꯁꯤꯡꯁꯤ꯫ ꯑꯩꯈꯣꯏꯒꯤ ꯃꯩꯇꯩ, ꯑꯩꯈꯣꯏꯒꯤ ꯒꯧꯔ ꯙꯔꯃꯒꯤ ꯃꯇꯨꯡ ꯏꯟꯅ ꯁꯪꯀꯤꯔꯇꯟ ꯅꯠꯇ꯭ꯔꯒ ꯅꯠ ꯁꯪꯀꯤꯔꯇꯟ ꯃꯇꯝ ꯄꯨꯝꯅꯃꯛꯇ ꯃꯊꯧ ꯇꯥꯏ꯫ ꯑꯗꯨꯃꯛꯅ ꯅꯠ ꯁꯪꯀꯤꯔꯇꯟꯁꯦ ꯑꯩꯈꯣꯏ ꯈꯨꯟꯅꯥꯏꯗ ꯌꯥꯝꯅ ꯏꯝꯄꯣꯔꯇꯦꯟ ꯂꯩꯔꯤꯕꯅꯤ꯫ ꯑꯩꯈꯣꯏꯅ ꯁꯤꯗ ꯇꯤꯟꯕꯤꯔꯤꯕ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤ ꯗꯤꯔꯦꯛꯇꯔ ꯏꯅꯥꯎ ꯏꯕꯨꯡꯉꯣ ꯕꯤꯂꯥꯁ ꯌꯥꯎꯔꯤ, ꯒꯨꯔꯨ ꯏꯕꯣꯇꯣꯟ ꯌꯥꯎꯔꯤ, ꯒꯨꯔꯨ ꯑꯇꯩꯁꯨ ꯌꯥꯎꯏ꯫ ꯑꯩꯈꯣꯏꯅ ꯑꯄꯤꯜ ꯊꯝꯅꯤꯡꯕꯗꯤ ꯈꯤꯇꯪ ꯊꯩꯔꯒ ꯑꯔꯤꯕ ꯄꯂꯥ ꯃꯨꯠꯈꯤꯕꯁꯦ ꯃꯨꯠꯍꯟꯕꯤꯅꯨ꯫ ꯐꯥꯔꯁ ꯃꯅꯣꯍꯔ ꯁꯥꯏ ꯍꯦꯟꯒꯠꯍꯟꯕꯤꯌꯨ꯫ ꯑꯁꯤꯅꯤ꯫ ꯃꯅꯣꯍꯔ ꯁꯥꯏꯗ ꯐꯥꯎꯔꯤꯁꯦ ꯀꯁꯥꯔ ꯑꯣꯔꯤꯖꯤꯟꯒꯤ ꯖꯄꯥꯟ ꯇꯣꯅꯨꯅꯤ꯫ ꯑꯗꯨꯅ ꯑꯩꯈꯣꯏꯅ ꯍꯥꯏꯖꯔꯤꯕꯁꯦ, ꯃꯅꯣꯍꯔ ꯁꯥꯏꯗꯣ ꯇꯞꯅ ꯇꯞꯅ ꯍꯤꯡꯉꯤ꯫ ꯍꯧꯖꯤꯛ ꯀꯔꯤ, ꯇꯣꯝꯕ ꯍꯥꯏꯕ꯭ꯔꯥ, ꯑꯗꯨꯅ ꯄꯨꯗꯨꯅ ꯍꯤꯡꯉꯤ꯫ ꯑꯑꯣꯟꯕ ꯍꯥꯏꯕ꯭ꯔꯥ ꯀꯔꯤꯅꯣ ꯃꯃꯤꯡꯗꯣ, ꯁꯣꯔꯠ ꯅꯦꯝꯗꯣ꯫ ꯑꯗꯨꯒ ꯑꯔꯤꯕ ꯄꯂꯥꯁꯤꯅ ꯀꯔꯝ ꯍꯥꯏꯅ ꯃꯨꯠꯈ꯭ꯔꯤꯕꯅꯣ? ꯃꯗꯨ ꯍꯤꯡꯒꯠꯍꯟꯕ ꯇꯥꯔꯕꯗꯤ ꯑꯩꯈꯣꯏꯒꯤ ꯄꯦꯔꯦꯟꯠ ꯁ꯭ꯇꯦꯠꯁꯦ ꯃꯅꯤꯄꯨꯔꯅꯤ꯫ ꯃꯅꯤꯄꯨꯔꯅ ꯇꯧꯕ ꯊꯕꯛꯇꯣ ꯑꯩꯈꯣꯏꯅ ꯃꯇꯧ ꯇꯝꯕꯅꯤ꯫ ꯑꯗꯨꯅ ꯃꯅꯤꯄꯨꯔꯅ ꯀꯔꯤꯒꯨꯝꯕ ꯑꯔꯤꯕ ꯄꯂꯥꯁꯦ ꯍꯦꯟꯒꯠꯍꯟꯕ ꯉꯝꯗ꯭ꯔꯕꯗꯤ, ꯑꯩꯈꯣꯏꯒꯤ ꯁꯪꯀꯤꯔꯇꯟꯒꯤ ꯗꯤꯔꯤꯚꯦꯇꯤꯚ ꯑꯣꯏꯔꯤꯕ, ꯏꯄꯤꯁꯣꯗ ꯑꯃ ꯑꯣꯏꯔꯤꯕ ꯑꯔꯤꯕ ꯄꯂꯥꯁꯦ ꯄꯨꯡꯃꯨꯠ ꯃꯨꯠꯈꯤꯕ ꯇꯥꯔꯦ꯫ ꯃꯅꯣꯍꯔ ꯁꯥꯏꯁꯨ ꯍꯤꯡꯉꯤ ꯍꯥꯏꯕꯇꯅꯤ, ꯐꯖꯅ ꯍꯤꯡꯉꯤ ꯍꯥꯏꯕ ꯇꯥꯗꯦ꯫ ꯑꯗꯨꯅ ꯂꯥꯛꯄꯤꯔꯤꯕ ꯗꯤꯔꯦꯛꯇꯔꯁꯨ ꯑꯣꯏꯔꯤ, ꯒꯨꯔꯨꯁꯤꯡ ꯃꯌꯥꯝꯁꯨ ꯌꯥꯎꯔꯤ꯫ ꯑꯗꯨꯅ ꯑꯁꯤꯒꯨꯝꯕ ꯁꯪꯀꯤꯔꯇꯟ ꯑꯃꯁꯨꯡ ꯁꯪꯀꯤꯔꯇꯟꯒꯤ ꯗꯤꯔꯤꯚꯦꯇꯤꯚ ꯑꯣꯏꯕ ꯏꯄꯤꯁꯣꯗ ꯑꯃꯃꯝꯁꯦ, ꯃꯁꯤ ꯍꯤꯡꯍꯟꯅꯕ ꯇꯧꯕꯤꯌꯨ꯫ ꯑꯩꯈꯣꯏꯅ ꯀꯁꯥꯔꯗ ꯅꯠꯇ꯭ꯔꯒ ꯇ꯭ꯔꯤꯄꯨꯔꯥꯗ ꯅꯠꯇ꯭ꯔꯒ ꯕ꯭ꯔꯍ꯭ꯃꯄꯨꯇ꯭ꯔ ꯚꯦꯂꯤꯗ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯅ ꯋꯥꯔꯛꯁꯣꯞ ꯇꯧꯕꯤꯗꯅ, ꯁ꯭ꯄꯣꯟꯁꯔ ꯇꯧꯕꯤꯗꯅ, ꯑꯩꯈꯣꯏꯒꯤ ꯁ꯭ꯋꯥꯏꯒꯤ ꯏꯆꯤꯜ ꯏꯅꯥꯎ, ꯏꯆꯥꯁꯤꯡ, ꯏꯆꯟꯁꯤꯡ, ꯏꯆꯦꯁꯤꯡ, ꯑꯩꯈꯣꯏ ꯐꯣꯔꯃꯦꯜ ꯏꯗꯨꯀꯦꯁꯟ ꯑꯣꯏꯅ ꯇ꯭ꯔꯦꯅꯤꯡ ꯂꯧꯕꯤꯗꯨꯅ ꯇꯧꯕꯁꯦ ꯑꯩꯈꯣꯏꯗ ꯌꯥꯝ ꯍꯔꯥꯎꯖꯩ꯫ ꯃꯔꯝꯗꯤ ꯑꯩꯈꯣꯏ ꯁ꯭ꯋꯥꯏꯗ ꯇꯧꯔꯤꯕꯁꯤꯡꯁꯦ ꯑꯁꯤ ꯐꯣꯔꯃꯦꯜ ꯏꯗꯨꯀꯦꯁꯟ ꯌꯥꯎꯗꯅ ꯄꯪꯁꯛ ꯁꯛꯄ, ꯄꯪꯌꯩ ꯌꯩꯕꯁꯨ ꯌꯥꯎꯏ꯫ ꯑꯩꯈꯣꯏ ꯁꯤꯒꯁꯨ ꯑꯍꯜ ꯂꯃꯟ ꯃꯇꯝꯗ ꯑꯐꯥꯎ ꯑꯐꯥꯎꯕ ꯌꯥꯎꯏ ꯄꯨꯡ ꯌꯩꯕꯗ꯫ ꯃꯅꯤꯄꯨꯔꯒꯤ ꯄꯨꯡ ꯌꯩꯕꯁꯤꯡꯒ ꯂꯝꯕꯥ ꯄꯥꯕ ꯉꯝꯕ, ꯃꯣꯏꯗꯒꯤ ꯍꯦꯟꯗ꯭ꯔꯁꯨ ꯃꯅꯤꯄꯨꯔꯒꯤ ꯄꯨꯡ ꯌꯩꯕ ꯒꯨꯔꯨꯁꯤꯡꯗꯧꯅ ꯍꯦꯟꯕ ꯉꯝꯃꯔꯣꯏꯗꯕ ꯑꯣꯖꯥꯁꯤꯡ ꯄꯣꯛꯈꯤ꯫ ꯑꯩꯈꯣꯏꯒꯤ ꯂꯃꯥꯒ꯭ꯔꯥꯝꯒꯤ ꯀꯥꯃꯤꯅꯤ ꯍꯥꯏꯅ ꯄꯨꯡ ꯌꯩꯕ ꯑꯍꯟ, ꯏꯆꯥꯒꯤ ꯗꯦꯕ ꯁꯤꯡ, ꯆꯥꯟꯄꯨꯔꯒꯤ ꯆꯥꯎꯕꯟ, ꯑꯣꯖꯥꯁꯤꯡꯁꯦ ꯑꯩꯈꯣꯏꯒꯤ ꯂꯤꯖꯦꯟꯗꯔꯤ ꯉꯥꯛꯇꯅꯤ꯫ ꯏꯁꯩ ꯁꯛꯄꯗ ꯑꯩꯈꯣꯏꯒꯤ ꯂꯛꯈꯤꯄꯨꯔ ꯂꯦꯂꯀꯥꯏꯒꯤ ꯈꯨꯔꯥꯏꯉꯣ ꯄꯥꯎꯅꯝ ꯔꯥꯙꯥꯃꯣꯍꯟ, ꯇꯣꯂꯦꯡꯍꯨꯟꯒꯤ ꯑꯁꯥꯝ, ꯕꯪꯒ꯭ꯂꯥꯗꯦꯁ, ꯇ꯭ꯔꯤꯄꯨꯔꯥ ꯐꯥꯎꯅ ꯆꯠꯈꯤꯕ ꯑꯍꯟ ꯂꯩꯈꯤꯗ꯭ꯔꯕ ꯂꯧꯔꯦꯝꯕꯝ ꯕꯥꯁꯟꯇꯤ, ꯑꯁꯤꯒꯨꯝꯕꯁꯦ ꯃꯇꯝꯗꯨꯒ ꯄꯨꯊꯣꯛꯑꯝꯃꯤ, ꯃꯇꯝꯗꯨ ꯊꯣꯛꯄꯤꯔꯝꯃꯤ꯫ ꯍꯧꯖꯤꯛꯁꯦ ꯈꯖꯤꯛ ꯋꯥꯠꯂꯦ꯫ ꯑꯩꯈꯣꯏꯅ ꯋꯥꯔꯛꯁꯣꯞ ꯇꯧꯕꯤꯔꯤꯕ ꯒꯨꯔꯨꯁꯤꯡ ꯑꯃꯁꯨꯡ ꯑꯩꯈꯣꯏꯒꯤ ꯗꯤꯔꯦꯛꯇꯔꯗ ꯑꯩꯈꯣꯏꯅ ꯑꯄꯤꯜ ꯑꯃ ꯊꯝꯅꯤꯡꯉꯤ꯫ ꯑꯗꯨꯗꯤ ꯑꯣꯖꯥ ꯍꯣꯏꯅ ꯋꯥꯔꯛꯁꯣꯞ ꯇꯧꯕ ꯂꯥꯛꯄꯁꯤꯗ ꯑꯩꯈꯣꯏꯒꯤ ꯑꯍꯟ ꯂꯥꯛꯄꯗꯤꯒꯨꯝꯕ, ꯑꯍꯟ ꯁ꯭ꯌꯥꯝꯆꯥꯟꯒꯨꯝꯕ, ꯏꯁꯩꯁꯨ ꯁꯛꯄ ꯍꯩꯕ, ꯗꯣꯍꯥꯔꯁꯨ ꯆꯣꯡꯕ ꯍꯩꯕ, ꯑꯗꯨꯒꯨꯝꯕꯁꯨ ꯄꯨꯊꯣꯛꯄꯤꯔꯝꯃꯨ꯫ ꯑꯗꯨꯒꯨꯝꯕꯒꯤ ꯀ꯭ꯋꯥꯂꯤꯇꯤꯗꯣ ꯑꯁꯤꯒ ꯉꯝꯗ꯭ꯔꯦ, JNU dance ꯑꯦꯀꯥꯗꯃꯤꯗ ꯃꯤꯡ ꯆꯟꯕꯤꯔꯒ ꯇꯧꯕꯤꯒꯦꯔꯥ, ꯑꯍꯜ ꯑꯣꯏꯅ ꯒꯨꯔꯨꯁꯤꯡꯅ ꯄ꯭ꯂꯥꯅꯤꯡ ꯑꯃ ꯁꯤꯟꯕꯤꯌꯨ꯫ ꯑꯩꯈꯣꯏꯒꯤ ꯄꯨꯡ ꯌꯩꯕꯁꯨ ꯉꯥꯏ꯫ ꯑꯁꯤꯒ ꯂꯥꯛꯄ ꯑꯣꯖꯥ ꯏꯕꯨꯡꯉꯣ, ꯒꯨꯔꯨ ꯊꯥꯅꯤꯜ ꯍꯣꯏꯒ ꯌꯥꯝ ꯀ꯭ꯂꯣꯁꯅꯤ꯫ ꯒꯨꯔꯨ ꯊꯥꯅꯤꯜ ꯍꯣꯏꯒꯨꯝꯕ ꯄꯨꯡ ꯌꯩꯕꯁꯨ ꯄꯨꯊꯣꯛꯄꯤꯌꯨ꯫ ꯑꯗꯨꯒ ꯆꯣꯂꯣꯝꯗ ꯃꯅꯤꯄꯨꯔ ꯊꯨꯡꯅ ꯐꯥꯎꯈꯤꯕ ꯆꯥꯎꯍꯟꯒꯨꯝꯕ ꯆꯣꯂꯣꯝ ꯍꯩꯕ, ꯑꯗꯒꯤ ꯀꯔꯤ ꯄꯥꯂꯥꯒꯤ ꯀꯔꯤ ꯀꯧꯏ, ꯑꯩꯈꯣꯏꯒꯤ ꯗꯨꯍꯥꯔꯅ ꯆꯣꯡꯕꯗꯣ ꯆꯣꯂꯣꯝ ꯀꯧꯗ꯭ꯔꯥ? ꯆꯣꯂꯣꯝ ꯍꯩꯕ ꯑꯗꯨꯒꯨꯝꯕ ꯅꯍꯥꯔꯣꯜꯁꯨ ꯄꯨꯊꯣꯛꯄꯤꯔꯝꯃꯨ꯫ ꯃꯔꯝꯗꯤ ꯀꯔꯤꯒꯨꯝꯕ ꯑꯗꯨꯒꯨꯝꯕꯒꯤ ꯇꯦꯂꯦꯟ ꯐꯪꯕꯤꯔꯕꯗꯤ ꯋꯥꯔꯛꯁꯣꯞꯅ ꯃꯇꯝ ꯂꯤꯛꯄꯅꯤꯅ ꯑꯣꯏꯕ ꯌꯥꯗꯕ ꯂꯩꯔꯕꯗꯤ ꯑꯩꯈꯣꯏꯒꯤ ꯅꯍꯥꯔꯣꯜꯁꯤꯡꯗꯨꯗ JNU dance ꯑꯦꯀꯥꯗꯃꯤꯗ ꯀꯔꯝꯅ ꯃꯤꯡ ꯆꯟꯕ ꯌꯥꯒꯗꯒꯦ, ꯀꯔꯝꯅ ꯇꯝꯕ ꯌꯥꯒꯗꯒꯦ ꯍꯥꯏꯕꯒꯤ ꯑꯗꯨꯒꯨꯝꯕ ꯄ꯭ꯔꯣꯁꯦꯁ ꯅꯠꯇ꯭ꯔꯒ ꯑꯗꯨꯒꯨꯝꯕ ꯑꯩꯈꯣꯏꯒꯤ ꯀꯔꯝꯍꯥꯏꯅ ꯃꯤꯡ ꯆꯟꯕ ꯌꯥꯅꯤ ꯍꯥꯏꯕꯒꯤ ꯄ꯭ꯔꯣꯁꯤꯗꯤꯌꯣꯔ, ꯇꯦꯛꯅꯤꯛ ꯑꯗꯣ ꯄꯤꯕꯤꯔꯝꯃꯨ꯫ ꯍꯤꯡꯗꯕ ꯌꯥꯗꯕ ꯀꯩꯅꯣ ꯄ꯭ꯔꯣꯐꯦꯁꯟꯅꯤ, ꯍꯤꯡꯗꯕ ꯌꯥꯗꯕ ꯏꯁꯩ ꯖꯒꯣꯏ, ꯅꯇꯄꯂꯥ, ꯑꯩꯈꯣꯏꯒꯤ ꯒꯧꯔ ꯙꯔꯃꯅ ꯍꯤꯡꯂꯤ ꯃꯈꯩ ꯃꯤꯇꯩ ꯁꯣꯁꯥꯏꯇꯤꯗ ꯑꯗꯨꯝ ꯂꯩꯔꯒꯗꯕ ꯁꯤꯁꯇꯦꯝꯅꯤ꯫ ꯑꯗꯨꯅ ꯑꯣꯖꯥ ꯍꯣꯏꯅ ꯖꯥꯔꯤꯕꯣꯟꯗ ꯑꯣꯖꯥ ꯁ꯭ꯌꯥꯝꯆꯥꯟꯅ ꯑꯣꯏꯔꯝꯃꯅꯤ ꯅꯨꯄꯤ ꯄꯥꯂꯥ ꯇꯝꯕꯤꯔꯝꯕ꯫ ꯅꯨꯄꯤ ꯄꯥꯂꯥ ꯐꯣꯡꯕꯗꯣ ꯑꯩꯈꯣꯏꯗꯤ ꯉꯛꯏꯅꯦ꯫ ꯑꯩꯈꯣꯏ ꯀꯁꯥꯔ ꯃꯆꯥꯅꯤꯅ ꯃꯅꯤꯄꯨꯔꯗ ꯂꯥꯏꯔꯤꯛ ꯇꯝꯃꯛꯑꯁꯨ ꯃꯇꯝ ꯈꯔ ꯑꯗꯨꯃꯥꯏꯅ ꯄꯥꯂꯥ ꯑꯗꯨꯃꯥꯏꯅ ꯆꯣꯡꯕ ꯈꯣꯠꯄꯗꯣ ꯎꯖꯗ꯭ꯔꯤ ꯑꯩꯈꯣꯏꯗꯤ꯫ ꯑꯗꯨꯅ ꯑꯩꯈꯣꯏꯅ ꯑꯩꯈꯣꯏꯒꯤ ꯊꯋꯥꯏꯁꯨ ꯍꯥꯞꯄꯤꯌꯨ, ꯍꯛꯆꯥꯡꯁꯨ ꯍꯥꯞꯄꯤꯌꯨ꯫ ꯑꯩꯈꯣꯏꯒꯤ ꯅꯠꯇꯒꯤ ꯈꯤꯇꯪ ꯗꯦꯔꯤꯚꯦꯇꯤꯞ ꯑꯣꯏꯔꯕ ꯈꯪꯗꯦ, ꯖꯋꯥꯍꯔꯂꯥꯜ ꯃꯅꯤꯄꯨꯔ ꯗꯥꯟꯁ ꯑꯦꯀꯥꯗꯃꯤꯅ ꯕꯥꯁꯣꯛꯁꯨ ꯇꯝꯕꯤꯕ꯭ꯔꯥ ꯈꯪꯗꯦ꯫ ꯅꯠꯇ ꯁꯪꯀꯤꯔꯇꯟꯗꯤ ꯈꯤꯇꯪ ꯗꯦꯔꯤꯚꯦꯇꯤꯞ ꯑꯣꯏꯅ ꯁꯪꯀꯤꯔꯇꯟꯗꯤ ꯑꯣꯏꯔꯒ ꯏꯟꯇꯔꯇꯦꯟꯃꯦꯟ ꯌꯥꯎꯕ ꯅꯨꯄꯤꯁꯤꯡꯅ ꯁꯛꯄ ꯕꯥꯁꯣꯛꯁꯤꯁꯨ ꯍꯤꯡꯍꯟꯕꯤꯌꯨ꯫ ꯑꯗꯣ ꯄꯨꯝꯅꯃꯛꯁꯦ, ꯍꯤꯡꯍꯟꯕꯒꯤ ꯄꯨꯝꯅꯃꯛꯁꯦ ꯑꯩꯈꯣꯏꯒꯤ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ ꯑꯃꯁꯨꯡ ꯃꯅꯤꯄꯨꯔ ꯁ꯭ꯇꯦꯠ ꯀꯂꯥ ꯑꯦꯀꯥꯗꯃꯤꯒꯤ ꯃꯈꯥꯗꯅꯤ꯫ ꯑꯩꯈꯣꯏꯗꯤ ꯏꯟꯐ꯭ꯂꯨꯌꯦꯟꯁꯇꯅꯤ ꯂꯧꯔꯤꯕꯁꯦ꯫ ꯑꯗꯨꯅ ꯁꯤꯒ ꯑꯩꯈꯣꯏꯒꯤ ꯕꯣꯔꯥꯛ ꯃ꯭ꯌꯨꯖꯤꯌꯝ ꯈꯪꯗꯦ, ꯃꯅꯤꯄꯨꯔꯤ ꯗꯥꯟꯁ ꯑꯦꯀꯥꯗꯃꯤ, ꯕꯣꯟ ꯇꯦꯔꯥꯄꯨꯔ ꯈꯪꯗꯦ, ꯁꯤꯟꯕꯤꯔꯤꯕ ꯑꯃꯁꯨꯡ ꯁ꯭ꯄꯣꯟꯁꯔ ꯇꯧꯕꯤꯔꯤꯕ ꯁ꯭ꯇꯦꯠ ꯀꯂꯥ ꯑꯦꯀꯥꯗꯃꯤ ꯃꯅꯤꯄꯨꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ ꯑꯩꯈꯣꯏ ꯊꯥꯒꯠꯆꯩ꯫ ꯑꯗꯨ ꯑꯣꯏꯔꯕꯁꯨ ꯋꯥꯔꯛꯁꯣꯞ ꯐꯣꯡꯕꯒꯤ ꯕꯦꯅꯤꯐꯤꯠꯇꯨꯗꯤ ꯄꯤꯕꯤꯔꯝꯃꯨ ꯁꯤꯅꯤ꯫ ꯋꯥꯔꯛꯁꯣꯞ ꯐꯣꯡꯉꯒ ꯂꯣꯏ ꯌꯥꯄꯣꯟꯇꯦ꯫ ꯃꯗꯨꯒꯤ ꯀꯟꯇꯤꯅ꯭ꯌꯨꯇꯤ ꯑꯃ ꯆꯪꯉꯤ꯫ What is the benefit of the workshop? ꯑꯗꯨꯅꯤ, what is the benefit of your workshop? What is the benefit of our training? ꯃꯗꯨꯒꯤ ꯔꯤꯖꯜ ꯑꯣꯔꯤꯌꯦꯟꯇꯦꯠ ꯑꯃ ꯆꯪꯉꯤ꯫ ꯃꯗꯨ ꯔꯤꯖꯜ ꯑꯣꯔꯤꯌꯦꯟꯇꯦꯠꯇꯨꯃ ꯂꯥꯛꯇ꯭ꯔꯤ ꯃꯈꯩꯗꯤ ꯋꯥꯔꯛꯁꯣꯞꯀꯤ ꯌꯨꯇꯤꯂꯤꯇꯤ ꯑꯃꯁꯨꯡ ꯇꯝꯕꯒꯤ ꯌꯨꯇꯤꯂꯤꯇꯤꯒꯤ ꯃꯤꯅꯤꯡꯁꯦ ꯈꯖꯤꯛ ꯍꯟꯊꯅꯤ, ꯈꯖꯤꯛ ꯃꯥꯏꯅꯣꯔ ꯑꯣꯏꯅꯤ꯫ ꯑꯩꯅ ꯍꯥꯏꯔꯤꯕ ꯋꯥꯁꯦ, ꯑꯩꯗꯤ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ ꯌꯥꯝ ꯀꯨꯏꯔꯦ ꯃꯔꯤ ꯂꯩꯅꯕ꯫ ꯑꯩꯒꯤ ꯀ꯭ꯂꯥꯁꯃꯦꯠꯅꯤ ꯗꯤꯂꯤꯞꯅ, ꯗꯤꯂꯤꯞ ꯑꯣꯏꯔ ꯃꯇꯨꯡꯗ ꯑꯩꯒꯤ DM ꯁꯥꯏꯟꯁꯀꯤ ꯀ꯭ꯂꯥꯁ ꯃꯦꯅꯨ ꯄꯦꯟ꯫ ꯑꯗꯨꯅ ꯆꯍꯤ 20ꯃꯨꯛ ꯐꯥꯔꯦ ꯑꯩꯅ ꯗꯥꯟꯁ ꯑꯦꯀꯥꯗꯃꯤꯒ ꯈꯪꯉꯤꯁꯦ, ꯀꯃꯥꯏꯅ ꯇꯧꯕ ꯃꯥꯒꯤ ꯁꯤꯁꯇꯦꯝ ꯈꯪꯖꯔꯤꯁꯦ꯫ ꯑꯗꯨꯅ ꯑꯩꯈꯣꯏꯁꯤꯒ ꯑꯩꯈꯣꯏꯒꯤ ꯀꯁꯥꯔꯗ ꯍꯧꯖꯤꯛ ꯍꯧꯖꯤꯛ ꯏꯁꯩ ꯁꯛꯄꯗ ꯈ꯭ꯋꯥꯏꯗꯒꯤ ꯍꯦꯟꯅ ꯃꯌꯥꯝꯅ ꯇꯥꯅꯤꯡꯉꯤꯕ ꯑꯩꯒꯤ ꯏꯅꯥꯎ ꯀꯥꯛꯃꯔꯥꯒꯤ ꯃꯪꯒꯣꯜ ꯌꯥꯎꯔꯤ꯫ ꯑꯩ ꯃꯪꯒꯣꯜꯁꯦ ꯑꯩꯅ ꯈꯟꯕꯗ 2020ꯗ ꯀꯣꯟꯖꯦꯜ ꯂꯩꯀꯥꯏꯒꯤ ꯋꯥꯔꯛꯁꯣꯞꯇ ꯌꯥꯎ ꯃꯥꯜꯂꯦ꯫ ꯌꯥꯎꯕ꯭ꯔꯥ ꯃꯪꯒꯣꯜ? ꯑꯗꯨ ꯑꯁꯤꯒꯨꯝꯕꯁꯤ ꯃꯅꯤꯄꯨꯔꯒꯤ ꯁ꯭ꯇꯦꯟꯗꯥꯔꯗꯇ ꯀꯔꯝꯍꯥꯏꯅ ꯌꯧꯍꯟꯒꯗꯒꯦ? ꯑꯩꯈꯣꯏ ꯀꯁꯥꯔꯗ ꯍꯧꯖꯤꯛ ꯃꯪꯒꯣꯜ, ꯕꯤꯁꯆꯟꯗ꯭ꯔ, ꯃꯣꯏꯗꯒꯤ ꯍꯦꯟꯕ ꯂꯩꯇꯦꯅ ꯂꯧꯏ꯫ ꯑꯩꯈꯣꯏꯁꯨ ꯏꯁꯩ ꯌꯥꯝ ꯇꯥꯏ, ꯅꯣꯠ ꯌꯥꯝ ꯌꯦꯡꯉꯤ, ꯄꯨꯡ ꯌꯥꯝ ꯌꯦꯡꯉꯤ꯫ ꯑꯗꯨꯅ ꯑꯁꯤꯒꯨꯝꯕ ꯑꯩꯈꯣꯏꯒꯤ ꯁꯤꯒ ꯇꯦꯂꯦꯟꯇꯦꯠ ꯑꯣꯏꯅ ꯂꯩꯔꯤꯕꯁꯤꯡꯁꯤꯁꯨ ꯈꯔ ꯑꯩꯈꯣꯏꯒꯤ ꯃꯅꯤꯄꯨꯔꯒꯤ ꯁ꯭ꯇꯦꯟꯗꯥꯔꯗꯇ ꯑꯣꯖꯥ ꯂꯥꯛꯄꯇꯤ ꯅꯠꯇ꯭ꯔꯒ ꯑꯣꯖꯥ ꯁꯥꯝꯆꯥꯟ ꯍꯣꯏ ꯌꯧꯕ ꯉꯝꯗ꯭ꯔꯁꯨ, ꯃꯣꯏꯒꯤ ꯈꯖꯤꯛ ꯃꯈꯥꯗ ꯑꯣꯏꯔꯁꯨ ꯑꯗꯨꯒꯨꯝꯕꯒꯤ ꯃꯈꯣꯏꯅ ꯑꯃꯨꯛ ꯁꯤꯗ ꯂꯥꯛꯑꯒ ꯒꯨꯔꯨ ꯈꯜꯂꯒ ꯑꯉꯥꯡ ꯃꯌꯥꯝ ꯑꯃ ꯇꯥꯛꯄꯤꯕ ꯉꯝꯕꯒꯤ ꯐꯣꯔꯃꯦꯜ ꯑꯣꯏꯅ ꯅꯤꯌꯣꯝ ꯆꯨꯝꯅ ꯔꯨꯜ ꯑꯦꯟ ꯔꯤꯒꯨꯂꯦꯁꯟ ꯅꯥꯏꯅ ꯑꯗꯨꯒꯨꯝꯕꯒꯤ ꯁꯤꯁꯇꯦꯝ ꯑꯃ ꯁꯦꯝꯕꯤꯌꯨ꯫ ꯑꯗꯨ ꯋꯥꯔꯛꯁꯣꯞ ꯇꯧꯕꯗ ꯑꯗꯨꯒꯨꯝꯕꯒꯤ ꯁꯤꯁꯇꯦꯝꯗ ꯄ꯭ꯂꯥꯅꯤꯡ ꯇꯧꯕꯤꯌꯨ꯫ ꯍꯥꯏꯗꯤ ꯋꯥꯔꯛꯁꯣꯞ ꯇꯧꯔꯒ ꯃꯥꯒꯤ ꯀ꯭ꯋꯥꯟꯇꯤꯇꯤꯁꯨ ꯍꯦꯟꯒꯠꯍꯟꯕꯤꯌꯨ꯫ ꯑꯉꯥꯡ ꯂꯥꯏꯔꯤꯛ ꯇꯝꯕꯒꯤ, ꯑꯉꯥꯡ ꯏꯁꯩ ꯇꯝꯕꯒꯤ, ꯄꯨꯡ ꯇꯝꯕꯒꯤ, ꯖꯒꯣꯏ ꯇꯝꯕꯒꯤ ꯀ꯭ꯋꯥꯂꯤꯇꯤꯁꯨ ꯍꯦꯟꯒꯠꯍꯟꯕꯤꯌꯨ꯫ ꯑꯁꯤ ꯍꯥꯏꯔꯒ ꯂꯣꯏꯁꯤꯟꯖꯔꯒꯦ꯫ ꯑꯩꯅ ꯉꯥꯡꯉꯤꯕ ꯋꯥꯁꯤꯡꯁꯤꯗ ꯑꯔꯥꯟ ꯑꯍꯨꯏ, ꯑꯁꯣꯏ ꯑꯉꯥꯝ ꯌꯥꯎꯔꯁꯨ ꯉꯥꯛꯄꯤꯒꯅꯤ, ꯑꯍꯜ ꯂꯃꯟ ꯉꯥꯛꯇꯅꯤ꯫ ꯑꯗꯨꯅ ꯑꯁꯤ ꯍꯥꯏꯔ ꯂꯣꯏꯁꯤꯟꯖꯔꯒꯦ꯫ Thank you.